Hi mayam, ngasidi yengo chengum si ngasidi si oina chagem pomge ko mayam chaba yaubra chadebra su yaurangmani ko ꯑꯩꯈꯣꯏꯗꯤ ꯆꯥꯏꯌꯦ ꯆꯒꯦꯝꯒꯨꯝꯕ ꯑꯗꯨꯒ ꯁꯧꯒ꯭ꯔꯤꯒ ꯉꯥꯔꯤ ꯐꯖꯅ ꯍꯥꯞꯔꯒꯀꯣ ꯃꯣꯔꯣꯛ ꯑꯇꯦꯛꯄꯒꯁꯨ ꯑꯩꯈꯣꯏꯁꯦ ꯆꯥꯏꯌꯦꯕ ꯊꯣꯡꯔꯒꯀꯣ ꯑꯗꯨꯒ ꯆꯒꯦꯝꯁꯨ ꯐꯖꯅ ꯊꯣꯡꯔꯒ ꯆꯥꯏꯌꯦꯕꯀꯣ ꯁꯤ ꯃꯌꯥꯝ ꯉꯁꯤ ꯌꯦꯡꯉꯣ ꯑꯁꯤ ꯃꯀꯨꯁꯦ ꯁꯤ ꯑꯉꯥꯡꯕ ꯉꯥꯡꯁꯛ ꯉꯥꯡꯕꯁꯦ ꯑꯁꯤ ꯈꯣꯛꯇꯣꯛꯄꯤꯒꯅꯤꯀꯣ ꯃꯌꯥꯝ ꯑꯁꯤ ꯈꯣꯛꯄꯒꯤꯁꯦ ꯑꯩ ꯑꯝꯇ ꯌꯦꯡꯍꯟꯒꯦꯀꯣ ꯃꯌꯥꯝ ꯑꯁꯤ ꯌꯦꯡꯉꯣ ꯁꯤ ꯑꯉꯥꯡꯕꯁꯦ ꯁꯨꯃꯥꯏꯅ ꯐꯨꯠꯅ ꯑꯁꯤꯗꯤ ꯈꯔ ꯂꯤꯌꯦ ꯅꯧꯔꯤꯌꯦꯕꯀꯣ ꯑꯅꯧꯕꯁꯤꯡꯗꯤ ꯁꯤ ꯊꯥꯡꯅ ꯑꯗꯨꯝ ꯁꯨꯃꯥꯏꯅ ꯈꯣꯛꯇꯣꯛꯄꯤꯌꯣꯕ ꯁꯨꯃꯥꯏꯅ ꯁꯤ ꯃꯀꯨ ꯑꯉꯥꯡꯕꯗꯣ ꯂꯧꯊꯣꯛꯄꯤꯌꯣꯕꯀꯣ ꯑꯗꯨ ꯑꯣꯏꯔꯗꯤ ꯊꯣꯡꯕ ꯀꯥꯟꯗꯁꯨ ꯉꯥꯡꯁꯛ ꯉꯥꯡꯗꯦꯗꯅ ꯃꯆꯨꯗꯣꯀꯣ ꯑꯗꯨꯅ ꯁꯤ ꯁꯨꯃꯥꯏꯅ ꯈꯣꯛꯇꯣꯛꯄꯤꯔꯒ ꯆꯒꯦꯝ ꯑꯣꯏꯅ ꯉꯁꯤꯗꯤ ꯊꯣꯡꯂꯛꯀꯦ ꯌꯥꯝ ꯍꯥꯎꯕꯅꯦ ꯃꯤ ꯈꯔ ꯑꯃꯅꯗꯤ ꯍꯪꯒꯣꯏꯔꯝꯒꯅꯤꯀꯣ ꯆꯥꯗꯕ ꯃꯤꯅꯗꯤ ꯑꯩꯈꯣꯏꯗꯤ ꯌꯥꯝ ꯍꯥꯎꯅ ꯆꯥꯏꯀꯣ ꯁꯨꯛꯆꯥ ꯆꯥꯗꯕ ꯃꯤꯁꯤꯡꯅꯁꯨ ꯑꯗꯨꯝ ꯌꯦꯡꯉꯣ ꯁꯤꯁꯦ ꯆꯥꯔ ꯌꯦꯡꯉꯣꯀꯣ ꯑꯗꯣ ꯊꯣꯡꯒꯗꯧꯕ ꯀꯥꯟꯗꯕꯨꯗꯤ ꯉꯥꯔꯤ ꯆꯦꯡꯒꯨꯝ ꯍꯥꯏꯕꯁꯤ ꯊꯣꯡꯕ ꯃꯇꯝꯗꯗꯤ ꯉꯥꯔꯤ ꯈꯔ ꯍꯥꯞꯄꯣ ꯑꯗꯨꯒ ꯃꯣꯔꯣꯛ ꯑꯇꯦꯛꯄꯁꯦ ꯒ꯭ꯔꯤꯟ ꯆꯤꯂꯤꯁꯦ ꯍꯥꯞꯄ ꯀꯥꯟꯗ ꯑꯗꯨꯝ ꯃꯣꯏꯒꯤ ꯃꯍꯨꯗꯣ ꯆꯝꯃꯦ ꯍꯥꯏꯌꯦꯀꯣ ꯑꯗꯨꯅ ꯁꯤꯁꯤ ꯌꯦꯡꯉꯣ ꯁꯨꯃꯥꯏꯅ ꯑꯩꯅ ꯃꯀꯨ ꯁꯨꯃꯥꯏꯅ ꯀꯣꯛꯇꯣꯛꯈ꯭ꯔꯦꯀꯣ ꯃꯌꯥꯝ ꯑꯁꯤ ꯑꯩꯅ ꯄ꯭ꯔꯣꯁꯦꯁꯁꯦ ꯁꯨꯃꯥꯏꯅ ꯆꯠꯂꯦ ꯍꯥꯏꯕꯗꯣ ꯑꯩꯅ ꯎꯠꯄꯤꯕꯒꯤ ꯋꯥꯅꯤ ꯁꯤ ꯃꯌꯥꯝ ꯈꯣꯠꯂꯗꯤ ꯃꯇꯝꯗꯣ ꯌꯥꯝ ꯆꯪꯒꯅꯤꯀꯣ ꯑꯗꯨꯅ ꯑꯩꯅ ꯂꯣꯏꯕ ꯃꯇꯨꯡꯗ ꯃꯊꯪ ꯌꯦꯡꯍꯜꯂꯒꯦꯀꯣ ꯃꯌꯥꯝ ꯍꯧꯖꯤꯛ ꯏꯁꯤꯡ ꯁꯧꯍꯜꯂꯦ ꯏꯁꯤꯡ ꯁꯧꯈ꯭ꯔꯕ ꯃꯇꯨꯡꯗ ꯆꯅꯝ ꯄꯤꯌꯥꯁꯒ ꯃꯣꯔꯣꯛ ꯉꯁꯥꯏꯒꯤ ꯒ꯭ꯔꯤꯟ ꯆꯤꯂꯤꯗꯣ ꯑꯗꯨꯒ ꯉꯥꯔꯤꯒ ꯆꯦꯡꯒ ꯍꯥꯞꯆꯤꯟꯈ꯭ꯔꯦꯀꯣ ꯑꯁꯤ ꯐꯖꯅ ꯆꯦꯡꯗꯣ ꯍꯥꯟꯅ ꯃꯨꯟꯍꯟꯈꯤꯁꯦꯕꯀꯣ ꯍꯣꯔꯦꯟ ꯆꯒꯦꯝꯁꯦ ꯑꯣꯠꯇ꯭ꯔꯗꯤ ꯌꯥꯗꯕꯅꯤ ꯍꯧꯖꯤꯛ ꯊꯨꯝ ꯍꯥꯞꯆꯤꯟꯁꯦ ꯊꯨꯝꯁꯦ ꯁꯤꯗꯤ ꯃꯥꯏ ꯑꯄꯥꯝꯕ ꯍꯥꯞꯁꯦꯀꯣ ꯁꯤ ꯉꯥꯛ ꯆꯦꯡꯗꯣ ꯃꯨꯟꯍꯜꯂꯒ ꯊꯨꯒꯥꯏꯈꯤꯁꯦꯀꯣ ꯑꯗꯨꯒꯤ ꯃꯇꯨꯡꯗ ꯆꯦꯡꯒꯨꯝꯁꯤ ꯍꯥꯞꯀꯦ ꯇꯧꯕꯅꯤꯀꯣ ꯃꯌꯥꯝ ꯍꯧꯖꯤꯛ ꯑꯩ ꯆꯦꯡꯒꯨꯝꯗꯣ ꯍꯥꯞꯆꯤꯟꯕꯤꯈ꯭ꯔꯕꯅꯤꯀꯣ ꯆꯥꯛꯇꯣ ꯐꯖꯅ ꯊꯨꯒꯥꯏꯔꯒ ꯇꯣꯏꯍꯜꯂꯒ ꯍꯧꯖꯤꯛ ꯁꯨꯃꯥꯏꯅ ꯃꯔꯛꯇ ꯑꯣꯠꯄꯤꯔꯗꯤ ꯀꯥꯏꯌꯦꯕꯀꯣ ꯃꯥꯗꯤ ꯃꯔꯝꯗꯤ ꯀꯔꯤꯒꯤꯔꯥ ꯍꯥꯏꯔꯒ ꯆꯥꯛ ꯌꯥꯎꯕꯅꯤꯅ ꯆꯥꯛꯇꯣ ꯂꯣꯏ ꯊꯨꯒꯥꯏꯕꯅꯤꯅ ꯁꯤ ꯃꯥꯒꯤ ꯄ꯭ꯔꯣꯁꯦꯁꯅꯤ ꯁꯤꯅꯤ ꯃꯩꯈꯨꯁꯤꯅ ꯐꯖꯅꯁꯨ ꯎꯠꯄ ꯉꯝꯗ꯭ꯔꯦ ꯑꯗꯨ ꯃꯊꯪ ꯃꯈꯨꯝ ꯈꯨꯝꯔꯒ ꯉꯥꯛꯇꯪ ꯐꯨꯠꯈꯤꯁꯦꯀꯣ ꯃꯌꯥꯝ ꯑꯃꯨꯛ ꯌꯦꯡꯁꯦ ꯍꯥꯡꯗꯣꯛꯔꯒ ꯍꯧꯖꯤꯛꯇꯤ ꯃꯨꯟꯕꯁꯨ ꯌꯥꯔꯦꯀꯣ ꯆꯦꯡꯒꯨꯝꯁꯦ ꯑꯗꯨ ꯑꯖꯤꯅꯣꯃꯣꯇꯣꯁꯦ ꯈꯔ ꯍꯥꯞꯄꯤꯔꯁꯦꯀꯣ ꯑꯖꯤꯅꯣꯃꯣꯇꯣ ꯗꯦꯟ ꯍꯥꯞꯅꯉꯥꯏꯁꯨ ꯐꯗꯤꯒꯣꯝꯁꯨ ꯆꯥꯝꯊꯣꯛꯔ ꯊꯝꯈ꯭ꯔꯦ ꯍꯣꯔꯦꯟ ꯃꯨꯟꯕ ꯀꯥꯟꯗꯀꯣ ꯆꯨꯝꯕꯤꯁꯦ ꯁꯤ ꯌꯦꯡꯉꯣ ꯆꯒꯦꯝꯁꯤꯅꯤ ꯃꯌꯥꯝ ꯃꯥꯗꯤꯀꯣ ꯑꯣꯠꯂꯤꯉꯩ ꯍꯥꯎꯕꯅꯦꯕꯀꯣ ꯆꯒꯦꯝꯗꯤ ꯑꯣꯠꯄꯤꯔꯤꯉꯩ ꯃꯥꯁꯤ ꯍꯥꯎꯕꯗꯤ ꯆꯒꯦꯝ ꯇꯣꯏꯅ ꯊꯣꯡꯕ ꯃꯤꯅ ꯈꯪꯒꯅꯤꯀꯣ ꯇꯣꯏꯅ ꯊꯣꯡꯗꯕ ꯃꯤꯅꯗꯤ ꯈꯪꯉꯣꯏ ꯑꯗꯨꯒ ꯆꯒꯦꯝꯗꯤ ꯑꯣꯠꯂꯤꯡꯈꯩ ꯍꯥꯎꯕꯅꯤꯀꯣ ꯑꯗꯨꯝ ꯑꯣꯠꯄꯤꯈꯤꯁꯤꯀꯣ ꯃꯌꯥꯝ ꯑꯁꯤ ꯑꯣꯏꯔꯦꯀꯣ
ꯉꯁꯤꯒꯤ ꯆꯦꯡꯒꯨꯝꯒꯤ ꯆꯒꯦꯝ ꯀꯣ ꯆꯦꯡꯒꯨꯝ ꯑꯉꯥꯡꯕꯒꯤ ꯆꯒꯦꯝꯅꯤꯀꯣ ꯊꯣꯡꯕ ꯂꯣꯏꯔꯦ ꯃꯌꯥꯝꯅꯁꯨ ꯍꯥꯎꯅ ꯅꯣꯏꯁꯨ ꯁꯨꯛꯆꯥ ꯆꯥꯗ꯭ꯔꯗꯤ ꯅꯣꯏꯁꯨ ꯊꯣꯡꯉꯒ ꯆꯥꯔꯝꯃꯨꯀꯣ ꯌꯥꯝ ꯍꯥꯎꯋꯦ ꯅꯣꯏꯁꯨ ꯌꯥꯝ ꯍꯥꯎꯅ ꯆꯥꯔꯦ ꯃꯌꯥꯝ ꯅꯣꯏꯁꯨ ꯍꯥꯎꯅ ꯆꯥꯔꯝꯃꯣ ꯑꯩꯈꯣꯏꯁꯨ ꯍꯥꯎꯅ ꯆꯥꯔꯒꯦ ꯕꯥꯏ ꯕꯥꯏ